ꯃꯅꯤꯄꯨꯔ ꯌꯨꯊ ꯂꯤꯒ ꯃꯌꯣꯜꯅ ꯁꯤꯟꯗꯨꯅ ꯑꯩꯈꯣꯏꯒꯤ ꯑꯅꯧꯕ ꯂꯥꯡꯑꯣꯟꯒꯤ ꯄꯥꯎꯖꯦꯜ ꯄꯨꯕ ꯂꯝꯁꯥꯡ ꯈꯣꯡꯆꯠ ꯉꯁꯤ 8ꯅꯤ ꯆꯟꯕ ꯅꯨꯃꯤꯠꯇ ꯀꯛꯆꯤꯡ ꯏꯟꯗꯣꯔ ꯁ꯭ꯇꯦꯗꯤꯌꯝꯗꯒꯤ ꯂꯝꯊꯥꯔꯛꯇꯨꯅ ꯏꯔꯦꯡꯕꯟ, ꯇꯦꯛꯆꯝ ꯑꯃꯗꯤ ꯈꯣꯡꯖꯣꯝ ꯐꯥꯎꯗꯨꯅ ꯂꯥꯛꯂꯒ ꯑꯌꯨꯛꯀꯤ ꯑꯣꯏꯅ ꯂꯥꯡꯉꯊꯦꯜ ꯏꯕꯨꯙꯧ ꯄꯥꯈꯪꯕ ꯂꯥꯏꯕꯨꯡꯗ ꯊꯨꯡꯂꯈꯤ꯫ ꯃꯐꯝ ꯑꯗꯨꯗ ꯃꯤꯌꯥꯝꯒꯤ ꯑꯣꯏꯕ ꯃꯤꯐꯝ ꯄꯥꯡꯊꯣꯛꯂꯕ ꯃꯇꯨꯡ ꯑꯌꯨꯛꯀꯤ ꯆꯥꯛꯂꯦꯟ ꯆꯥꯃꯤꯟꯅꯈꯤ꯫ ꯃꯐꯝ ꯑꯗꯨꯗꯒꯤ ꯑꯃꯨꯛ ꯈꯣꯡꯁꯥꯜꯂꯛꯇꯨꯅ ꯋꯥꯡꯖꯤꯡ ꯀꯩꯊꯦꯜꯒꯤ ꯃꯥꯌꯣꯛꯅꯕꯗ ꯂꯩꯕ YVA ground ꯊꯨꯡꯂꯕꯒ ꯂꯣꯏꯅꯅ ꯃꯐꯝ ꯑꯗꯨꯗ ꯃꯤꯐꯝ ꯄꯥꯡꯊꯣꯛꯂꯕ ꯃꯇꯨꯡ YK college ꯋꯥꯡꯖꯤꯡꯗ ꯉꯁꯤ ꯑꯍꯤꯡ ꯌꯥꯔꯦꯛꯀꯅꯤ꯫ ꯈꯣꯡꯆꯠ ꯑꯁꯤꯅ ꯃꯅꯤꯄꯨꯔꯒꯤ ꯗꯤꯁꯇ꯭ꯔꯤꯛ ꯀꯌꯥꯒꯤ ꯈꯨꯡꯒꯪ ꯀꯌꯥꯗ ꯃꯊꯪ ꯆꯍꯤꯒꯤ ꯖꯅꯨꯋꯥꯔꯤ 9 ꯐꯥꯎꯕ ꯅꯨꯃꯤꯠ 21ꯅꯤ ꯆꯨꯞꯅ ꯆꯠꯀꯗꯧꯔꯤꯕꯅꯤ꯫ ꯈꯣꯡꯆꯠꯂꯣꯏꯁꯤꯡ ꯑꯗꯨꯅ ꯉꯁꯤꯒꯤ ꯂꯥꯡꯉꯊꯦꯜ ꯏꯕꯨꯙꯧ ꯄꯥꯈꯪꯕ ꯂꯥꯏꯕꯨꯡꯗ ꯄꯥꯡꯊꯣꯛꯈꯤꯕ ꯃꯤꯌꯥꯝꯒꯤ ꯃꯤꯐꯝꯗ ꯏꯄꯥꯁꯥꯒꯤ ꯄ꯭ꯔꯁꯤꯗꯦꯟꯠ ꯇꯧꯔꯥꯡꯕꯝ ꯕꯤꯔꯖꯤꯠ, UCMꯒꯤ ꯄ꯭ꯔꯁꯤꯗꯦꯟꯠ ꯖꯣꯏ ꯀꯣꯟꯊꯧꯖꯝ, ꯂꯥꯡꯉꯊꯦꯜ ꯃꯩꯔꯥ ꯄꯥꯏꯕꯤꯒꯤ ꯄ꯭ꯔꯁꯤꯗꯦꯟꯠ ꯁꯒꯣꯜꯁꯦꯝ ꯅꯟꯗꯦꯁꯣꯔꯤ ꯑꯃꯁꯨꯡ ꯁꯅꯥ ꯂꯩꯕꯥꯛ ꯄꯥꯎꯆꯦꯒꯤ ꯆꯤꯐ ꯑꯦꯗꯤꯇꯔ ꯅꯤꯉꯣꯝꯕꯝ ꯍꯦꯃꯟꯇ ꯀꯨꯃꯥꯔꯅ ꯑꯊꯣꯏꯕ ꯃꯤꯊꯨꯡ ꯑꯃꯗꯤ ꯋꯥꯉꯥꯡꯂꯣꯏ ꯑꯣꯏꯅ ꯁꯔꯨꯛ ꯌꯥꯈꯤ꯫ ꯋꯥꯉꯥꯡꯂꯣꯏ ꯑꯣꯏꯅ ꯁꯔꯨꯛ ꯌꯥꯈꯤꯕ ꯁꯅꯥ ꯂꯩꯕꯥꯛ ꯄꯥꯎꯆꯦꯒꯤ ꯆꯤꯐ ꯑꯦꯗꯤꯇꯔ ꯅꯤꯉꯣꯝꯕꯝ ꯍꯦꯃꯟꯇ ꯀꯨꯃꯥꯔꯅ ꯍꯥꯏꯈꯤꯕꯗ, ꯉꯁꯤꯗꯤ ꯑꯩꯈꯣꯏ ꯈꯨꯟꯇꯥꯛ ꯂꯥꯟꯁꯤꯕ ꯍꯥꯏꯕꯗꯨ ꯊꯣꯛꯂꯦ꯫ ꯃꯩꯇꯩꯒꯤ ꯂꯥꯟ ꯅꯣꯡꯃ ꯅꯣꯡꯃꯒꯤ ꯄꯤꯛꯁꯤꯜꯂꯛꯄꯗꯧꯅ ꯇꯧꯔꯦ꯫ ꯃꯔꯝ ꯑꯗꯨꯅ ꯃꯩꯇꯩ ꯑꯩꯈꯣꯏ ꯃꯨꯠꯀꯗꯧꯔꯦ ꯍꯥꯏꯕꯒꯤ ꯈꯣꯜꯂꯥꯎ ꯄꯨꯗꯨꯅ ꯌꯨꯊ ꯃꯌꯥꯝ ꯑꯃꯅ ꯐꯤꯉꯥꯡ ꯁꯦꯠꯇꯨꯅ ꯂꯥꯛꯂꯤꯕ ꯑꯁꯤꯗ ꯑꯩꯈꯣꯏ ꯈꯨꯗꯤꯡꯃꯛꯅ ꯃꯇꯦꯡ ꯄꯥꯡꯐꯝ ꯊꯣꯛꯏ꯫ ꯑꯩꯈꯣꯏ ꯃꯩꯇꯩꯁꯤꯡ ꯃꯄꯥꯡꯒꯜ ꯌꯥꯝꯅ ꯀꯜꯂꯝꯃꯤ꯫ ꯉꯁꯤꯗꯤ ꯃꯩꯇꯩ ꯃꯄꯥꯡꯒꯜ ꯁꯣꯟꯊꯔꯛꯄꯗꯧꯅ ꯇꯧꯔꯦ꯫ ꯀꯨꯀꯤꯁꯤꯡꯒꯤ ꯂꯥꯟꯗꯥꯔꯛꯄꯗ ꯃꯩꯇꯩ ꯑꯩꯈꯣꯏ ꯂꯥꯟꯖꯦꯟꯅꯔꯦ꯫ ꯉꯁꯤꯗꯤ ꯃꯤꯌꯥꯝꯅ ꯂꯥꯎꯔꯤ ꯇꯥꯕꯤꯔꯔꯣꯏꯗꯕ ꯃꯄꯨꯗ ꯃꯅꯤꯄꯨꯔ ꯀꯟꯅꯕꯒꯤꯗꯃꯛ꯫ ꯑꯗꯨꯕꯨ ꯃꯅꯤꯄꯨꯔ ꯀꯅꯥꯅ ꯀꯜꯂꯤ ꯍꯥꯏꯕ ꯃꯤꯌꯥꯝꯅ ꯍꯦꯟꯅ ꯈꯪꯂꯕ ꯉꯥꯛꯇꯅꯤ ꯍꯥꯏꯔꯗꯨꯅ ꯃꯅꯤꯄꯨꯔ ꯀꯟꯒꯗꯕ ꯃꯤꯅ ꯊꯧꯗꯥꯡ ꯂꯧꯔꯛꯇꯕꯗꯒꯤ ꯑꯩꯈꯣꯏ ꯉꯁꯤꯒꯤ ꯐꯤꯕꯝ ꯑꯁꯤ ꯌꯧꯔꯛꯈꯤꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯉꯁꯤ ꯃꯩꯇꯩꯅ ꯁꯣꯟꯕꯒꯤ ꯃꯔꯨꯑꯣꯏꯕ ꯃꯔꯝꯗꯤ ꯃꯤꯁꯤꯡ ꯌꯥꯝꯂꯛꯇꯕ ꯑꯁꯤꯅꯤ꯫ ꯀꯨꯀꯤꯁꯤꯡꯅ ꯃꯤꯁꯤꯡ ꯌꯥꯝꯈꯠꯂꯛꯄ ꯑꯁꯤꯅ ꯃꯄꯥꯡꯒꯜ ꯀꯜꯂꯛꯄ ꯃꯔꯝ ꯑꯃꯅꯤ꯫ ꯃꯩꯇꯩꯁꯤꯡꯅ ꯃꯆꯥꯛ ꯃꯌꯥꯝ ꯄꯣꯛꯂꯒ ꯁꯦꯝꯕ ꯉꯝꯂꯣꯏ ꯍꯥꯏꯅ ꯃꯤꯄꯥꯏꯅꯕꯗꯒꯤ ꯑꯉꯥꯡ ꯄꯣꯛꯄꯒꯤ ꯆꯥꯡ ꯌꯥꯝꯅ ꯅꯦꯝꯈꯤꯕꯅ ꯃꯤꯁꯤꯡ ꯌꯥꯝꯂꯛꯇ꯭ꯔꯦ ꯍꯥꯏꯔꯗꯨꯅ ꯃꯤꯁꯤꯡ ꯌꯥꯝꯂꯛꯇꯕꯒꯤ ꯆꯩꯊꯦꯡ ꯑꯩꯈꯣꯏ ꯁꯣꯏꯗꯅ ꯐꯪꯂꯛꯀꯅꯤ꯫ ꯍꯌꯦꯡꯇ ꯉꯥꯏꯔꯦ ꯗꯤꯂꯤꯃꯤꯇꯦꯁꯟ ꯇꯧꯔꯛꯄꯗ ꯑꯩꯈꯣꯏꯒꯤ ꯀꯦꯟꯗ꯭ꯔ ꯃꯁꯤꯡ ꯍꯟꯊꯔꯛꯀꯅꯤ꯫ ꯃꯇꯝ ꯑꯗꯨꯗꯗꯤ ꯃꯤꯅ ꯂꯧꯕ ꯋꯥꯔꯦꯞꯇ ꯑꯩꯈꯣꯏꯅ ꯃꯩꯇꯩꯅ ꯏꯟꯕ ꯇꯥꯕꯅꯤ ꯍꯥꯏꯈꯤ꯫ ꯄꯥꯔꯂꯤꯌꯥꯃꯦꯟꯠꯇ ꯂꯥꯎꯊꯣꯛꯈ꯭ꯔꯦ, 2026 ꯉꯁꯤ 2024 ꯌꯧꯔꯦꯗꯅ, 5, 6, ꯆꯍꯤ 2ꯗ ꯉꯥꯏꯔꯦ꯫ ꯑꯗ ꯗꯤꯂꯤꯃꯤꯇꯦꯁꯟ ꯇꯧꯅꯦꯅ ꯍꯥꯏꯔꯦ꯫ ꯆꯍꯤ 2ꯒꯤ ꯃꯅꯨꯡꯗ ꯃꯩꯇꯩꯒꯤ MLA 40 ꯑꯣꯏꯔꯝꯕꯁꯦ ꯃꯩꯇꯩꯒꯤ MLA ꯀꯌꯥꯗ? 30ꯗ ꯍꯟꯊꯔꯛꯑꯅꯦꯕꯀꯣ꯫ ꯑꯗꯨꯅ ꯆꯤꯐ ꯃꯤꯅꯤꯁꯇꯔ ꯑꯣꯏꯔꯔꯣꯏ, MLA ꯃꯁꯤꯡ ꯌꯥꯎꯗ꯭ꯔꯦ꯫ ꯍꯥ? ꯄꯣꯂꯤꯁꯤ ꯊꯧꯁꯤꯜ ꯑꯝꯇ ꯁꯦꯝꯕ ꯉꯝꯗꯅ ꯃꯣꯏꯒꯤ ꯌꯥꯀꯥ ꯌꯦꯡꯉꯒ ꯃꯣꯏꯅ ꯉꯥꯛꯄ, ꯃꯣꯏꯅ ꯁꯦꯝꯕ ꯂꯣꯁꯤꯡꯗꯣ ꯑꯩꯈꯣꯏ ꯏꯜꯂꯒ ꯆꯠꯄ ꯇꯥꯏ꯫ ꯁꯤꯅꯦꯕꯀꯣ꯫ ꯑꯗꯨ ꯑꯣꯏꯔꯗꯤ ꯃꯩꯇꯩꯁꯦ ꯃꯄꯥꯡꯒꯜ ꯀꯜꯂꯤ ꯍꯥꯏꯗꯣꯔꯤꯕ꯭ꯔꯥ? ꯃꯩꯇꯩ ꯃꯨꯠꯂꯣꯏ ꯍꯥꯏꯗꯣꯔꯤꯕ꯭ꯔꯥ? ꯑꯝꯇ ꯍꯥꯏꯕꯤꯌꯨꯅꯦ꯫ ꯃꯩꯇꯩ ꯃꯨꯠꯂꯤ ꯃꯨꯠꯇꯦ ꯁꯤꯗ ꯍꯥꯏꯕꯤꯌꯣꯕꯀꯣ꯫ ꯃꯩꯇꯩ ꯃꯨꯠꯄ, ꯃꯩꯇꯩ ꯃꯨꯠꯂꯅꯤ ꯍꯥꯏꯁꯦ ꯑꯩꯈꯣꯏ ꯃꯩꯇꯩꯁꯦ ꯑꯦꯇꯣꯝ ꯕꯣꯝ ꯑꯃ ꯇꯥꯔꯛꯑꯒ ꯁꯤꯔꯅꯤ ꯍꯥꯏꯕ ꯅꯠꯇꯦ ꯃꯤ꯫ ꯐꯝꯅ ꯐꯝꯅ, ꯂꯦꯞꯅ ꯂꯦꯞꯅ ꯑꯩꯈꯣꯏꯁꯦ ꯀꯩꯗꯧꯔꯦ? ꯍꯤꯡꯕꯒꯤꯅꯦ ꯃꯍꯥꯎꯁꯦ ꯑꯃꯠꯇ ꯌꯥꯎꯗꯅ ꯅꯣꯏ ꯀꯔꯤꯝ ꯇꯧ ꯉꯝꯃꯣꯏꯗꯣꯏꯅꯦꯕ꯫ ꯍꯧꯖꯤꯛꯅ ꯄꯥꯡꯒꯜ ꯀꯜꯂꯤ ꯀꯜꯂꯤ ꯍꯥꯏꯁꯤꯗꯤ ꯀꯩꯗꯧꯔꯦ ꯈꯪꯕ꯭ꯔꯥ? ꯄꯣꯂꯤꯇꯤꯀꯦꯜ ꯄꯋꯥꯔꯁꯦ ꯑꯩꯈꯣꯏ ꯈꯨꯠꯇ ꯂꯩꯌꯦ ꯍꯧꯖꯤꯛ꯫ ꯑꯩꯈꯣꯏ ꯈꯨꯠꯇ ꯄꯣꯂꯤꯇꯤꯀꯦꯜ ꯄꯋꯥꯔ ꯂꯩ꯫ ꯅꯈꯣꯏ ꯃꯌꯥꯝꯅ ꯁꯥꯎꯔꯁꯨ, ꯏꯟꯊꯣꯛꯑꯁꯨ, ꯃꯑꯣꯡ ꯆꯨꯝꯗꯅ ꯇꯧꯔꯁꯨ, ꯂꯩꯄꯥꯛꯀꯤ ꯋꯥꯔꯦꯞ ꯂꯧꯕꯗꯤ ꯃꯣꯏ ꯃꯌꯥꯝꯅ ꯂꯧꯕ ꯉꯝꯃꯦ꯫ ꯃꯣꯏ ꯃꯌꯥꯝꯅ ꯂꯧꯗꯣꯏ ꯅꯠꯇ꯭ꯔꯣ? MLA ꯃꯌꯥꯝꯅ ꯂꯧꯗꯣꯏ ꯅꯠꯇ꯭ꯔꯣ? ꯃꯣꯏ ꯃꯌꯥꯝꯅ, MLA ꯃꯌꯥꯝꯗꯨꯅ ꯋꯥꯔꯦꯞ ꯂꯧꯕꯗꯨ ꯅꯤꯌꯣꯝ ꯆꯨꯝꯅ ꯂꯧꯕꯤꯌꯨ, ꯂꯧꯕꯤꯌꯨ ꯍꯥꯏꯕꯗꯨ ꯑꯩꯈꯣꯏ ꯈꯣꯜꯂꯥꯎ ꯑꯣꯏꯖꯕꯒꯤ ꯋꯥꯅꯤꯗꯅ꯫ ꯅꯣꯏ ꯊꯕꯛ ꯇꯧꯗꯦ ꯍꯥꯏꯕꯗꯨꯅ ꯑꯩꯈꯣꯏ ꯈꯣꯜꯂꯥꯎ ꯑꯣꯏꯖꯕꯒꯤ ꯋꯥꯅꯦꯕꯀꯣ꯫ ꯆꯨꯝꯃꯤꯀꯣ? ꯁꯤꯅꯦꯕ ꯇꯧꯔꯤꯁꯦ꯫ ꯑꯗꯨꯅ ꯑꯩꯈꯣꯏꯅ ꯊꯥꯒꯠꯆꯈꯤꯕ, ꯅꯨꯡꯁꯤꯔꯕ ꯑꯩꯈꯣꯏꯒꯤ MLA ꯃꯌꯥꯝꯁꯤꯡꯗꯣ ꯑꯗꯨꯗꯤ ꯀꯩꯗꯧꯔꯦ? ꯉꯁꯥꯏꯒꯤ ꯄꯥꯔꯇꯤꯒꯤ ꯊꯧꯔꯤꯅ ꯃꯉꯛ ꯁꯝꯗ ꯍꯨꯛꯈ꯭ꯔꯦ꯫ ꯑꯗꯨꯒ ꯍꯣꯔꯤꯕꯣꯜ ꯂꯥꯎꯍꯜꯂꯦ ꯍꯧꯖꯤꯛꯀꯣ꯫ ꯃꯉꯛ ꯁꯝꯗ ꯀꯩꯗꯧꯔꯦ? ꯉꯁꯥꯏꯒꯤ ꯀꯩꯅꯣꯒꯤ ꯑꯩꯈꯣꯏꯒꯤ ꯃꯣꯏ ꯄꯥꯔꯇꯤ, ꯄꯣꯂꯤꯇꯤꯀꯦꯜ ꯄꯥꯔꯇꯤ, ꯄꯥꯔꯇꯤꯒꯤ ꯂꯩꯗꯅ, ꯑꯩ ꯑꯇꯩ ꯄꯜꯂꯔꯣꯏ, ꯄꯥꯔꯇꯤ ꯃꯌꯥꯝꯒꯤꯅꯦ ꯊꯧꯔꯤꯅ ꯍꯨꯛꯈ꯭ꯔꯦ꯫ ꯑꯗꯨ ꯀꯩꯗꯧꯔꯦ? ꯃꯃꯥ ꯂꯩꯄꯥꯛ ꯍꯥꯏꯕꯗꯣ, ꯑꯩꯒꯤ ꯏꯔꯩꯄꯥꯛ ꯍꯥꯏꯕꯗꯨꯅꯅꯦ, ꯇꯨꯡꯗ ꯂꯪꯊꯣꯛꯑꯝꯃꯦꯕꯀꯣ꯫ ꯑꯗꯨꯅ ꯀꯩꯗꯧꯔꯦ? ꯗꯦꯜꯂꯤꯗ ꯅꯣꯛꯄ ꯀꯥꯟꯗ ꯃꯣꯏꯅ ꯅꯣꯛꯄ ꯉꯝꯖꯔꯦ ꯀꯣ꯫ ꯗꯦꯜꯂꯤꯗ ꯊꯧꯔꯝ ꯑꯃ ꯄꯥꯡꯊꯣꯛꯄ ꯃꯇꯝꯗ ꯃꯗꯨꯗ ꯌꯥꯎꯕ ꯐꯪꯉꯗꯤ ꯂꯣꯏꯖꯔꯦ, ꯅꯠꯇ꯭ꯔꯥ? ꯁꯣꯝ ꯅꯥꯀꯟꯗ ꯌꯨꯝ ꯃꯌꯥꯝ ꯑꯃ ꯃꯩ ꯊꯥꯔꯦ, ꯏꯃꯥ ꯃꯌꯥꯝ ꯑꯃ ꯃꯃꯤꯠꯇꯒꯤ ꯃꯄꯤ ꯇꯥꯔꯤ꯫ ꯑꯗꯒꯤꯗꯤ ꯀꯩꯗꯧꯔꯦ? ꯅꯧꯔꯕ ꯅꯍꯥ ꯃꯌꯥꯝ ꯑꯃ ꯀꯩꯗꯧꯔꯦ? ꯃꯌꯨꯝ ꯂꯩꯇꯗꯅ, ꯊꯕꯛ ꯁꯨꯐꯝ ꯅꯣꯝꯐꯝ ꯂꯩꯇꯗꯅ ꯀꯌꯥꯝ ꯋꯥꯅ ꯈꯥꯡꯉꯤ ꯑꯩꯈꯣꯏ ꯍꯧꯖꯤꯛ꯫ ꯌꯦꯡꯉꯨꯀꯣ꯫ ꯑꯗꯨꯒ ꯑꯁꯣꯝꯗꯅ MLAꯁꯤꯡꯅ ꯀꯩꯗꯧꯔꯦ? ꯗꯦꯜꯂꯤꯒꯤ ꯄꯨꯡꯂꯣꯟꯗ ꯖꯒꯣꯏ ꯁꯥꯔꯒ ꯂꯩꯈ꯭ꯔꯦ꯫ ꯑꯩꯈꯣꯏꯒꯤ ꯑꯣꯏꯗ꯭ꯔꯦ, ꯑꯩꯈꯣꯏꯒꯤ ꯏꯃꯥ ꯂꯩꯄꯥꯛꯀꯤ ꯑꯣꯏꯗ꯭ꯔꯦ꯫ ꯏꯃꯥ ꯂꯩꯄꯥꯛꯀꯤ MLA ꯁꯦꯝꯁꯤꯀꯣ ꯃꯌꯥꯝ ꯄꯨꯝꯅꯃꯛ꯫ ꯌꯥꯏꯀꯣ? ꯁꯦꯝꯁꯤ꯫ ꯈꯨꯟꯅꯥꯏ ꯀꯟꯕ ꯉꯝꯒꯗꯕ ꯃꯤ ꯁꯦꯝꯁꯤ ꯀꯣ꯫ ꯃꯥꯒꯤ ꯂꯨꯄꯥ 2000ꯗ ꯄꯪꯊꯔꯒꯨꯝꯁꯤ ꯀꯣ, ꯄꯪꯊꯔꯒꯨꯝꯁꯤ ꯀꯣ, ꯌꯥꯏꯀꯣ꯫